ꯅꯕꯤꯒꯤ ꯃꯊꯛꯇ ꯑꯦꯂꯤꯒꯦꯁꯟ ꯇꯧꯕ, ꯑꯜꯂꯥꯍꯒꯤ ꯔꯁꯨꯜꯒꯤ ꯃꯊꯛꯇ ꯑꯦꯂꯤꯒꯦꯁꯟ ꯇꯧꯕ, ꯅꯨꯄꯨꯔ ꯁꯔꯃ, ꯅꯨꯄꯨꯔ ꯁꯔꯃ, ꯅꯕꯤꯜ ꯖꯤꯟꯗꯥꯜ, All India Imams Council꯫ ꯊꯕꯛ ꯇꯧꯖꯔꯤꯕ ꯖꯔꯅꯦꯂꯤꯁ ꯀꯌꯥꯃꯔꯨꯝ ꯑꯃ ꯉꯁꯤ ꯐꯥꯖꯤꯜꯂꯒ ꯖꯦꯜꯒꯤ ꯀꯩꯁꯨꯝꯁꯪꯗ ꯊꯝꯕꯤꯔꯤꯕ꯫ ꯁꯤꯇ ꯅꯠꯇꯅ ꯎꯂꯃꯥ ꯀꯌꯥꯃꯔꯨꯝ, ꯑꯥꯂꯤꯝ ꯀꯌꯥꯃꯔꯨꯝꯁꯨ ꯏꯁꯂꯥꯝ ꯙꯔꯃꯁꯤ ꯄꯤꯁ ꯙꯔꯃ ꯑꯃꯅꯤ, ꯌꯥꯝꯅ ꯁꯥꯟꯇꯤ ꯑꯣꯏꯕ ꯙꯔꯃ ꯑꯃꯅꯤ, ꯏꯁꯂꯥꯝ ꯍꯛꯅꯤ ꯍꯥꯏꯅ ꯂꯥꯎꯔꯒ ꯂꯩꯖꯔꯤꯕ ꯑꯥꯂꯤꯝ ꯀꯌꯥꯃꯔꯨꯝ, ꯃꯧꯂꯥꯅꯥ ꯀꯂꯤꯝ ꯁꯤꯗꯤꯀꯤ ꯁꯥꯍꯦꯕ, ꯑꯗꯒꯤ ꯃꯧꯂꯥꯅꯥ ꯎꯃꯔ ꯒꯧꯇꯝ ꯁꯥꯍꯦꯕ, ꯃꯈꯣꯏꯁꯨ ꯍꯧꯖꯤꯛ ꯍꯧꯖꯤꯛ ꯖꯦꯜꯗ ꯐꯥꯖꯤꯜꯂꯒ ꯊꯝꯃꯤ꯫ ꯍꯥꯏꯔꯤꯕ ꯄꯣꯠ ꯑꯁꯤ ꯖꯔꯅꯦꯂꯤꯁ ꯖꯨꯕꯦꯔꯁꯨ ꯉꯁꯤ ꯖꯦꯜꯗ ꯐꯥꯖꯤꯜꯂꯒ ꯉꯁꯤ ꯉꯔꯥꯡꯗꯒꯤ ꯍꯧꯖꯤꯛ ꯐꯥꯖꯤꯜꯂꯒ ꯃꯍꯥꯛ ꯊꯝꯈ꯭ꯔꯦ꯫ ꯃꯍꯥꯛꯉꯣꯟꯗ ꯇꯧꯔꯤꯕ, ꯃꯥꯒꯤ ꯃꯊꯛꯇ ꯇꯧꯔꯤꯕ ꯑꯦꯛꯁꯟ ꯑꯁꯤ ꯁꯦꯡꯅꯃꯛ ꯖꯔꯅꯦꯂꯤꯖꯝꯕꯨ ꯈꯣꯡꯒꯥꯎꯅꯕꯅꯤ꯫ ꯃꯁꯤ ꯖꯔꯅꯦꯂꯤꯖꯝꯕꯨ ꯈꯣꯡꯒꯥꯎꯅꯕꯅꯤ꯫ ꯃꯁꯤ ꯑꯩꯈꯣꯏ ꯌꯥꯅꯤꯡꯗꯦ ꯍꯥꯏꯕꯒꯤ ꯔꯤꯖꯣꯂꯨꯁꯟꯁꯨ ꯑꯩꯈꯣꯏ ꯉꯁꯤꯒꯤ ꯀꯣꯟꯐ꯭ꯔꯦꯟꯁ ꯑꯁꯤꯗ ꯁꯤꯒꯤ ꯔꯤꯖꯣꯂꯨꯁꯟꯁꯨ ꯄꯥꯁ ꯇꯧꯈꯤ꯫ ꯃꯨꯁꯜꯃꯥꯟꯁꯤꯡꯒꯤ ꯑꯒꯦꯟꯁꯇ, ꯑꯇꯣꯞꯄ ꯄꯤꯄꯜꯁꯤꯡꯒꯤ ꯑꯒꯦꯟꯁꯇ ꯕꯤꯜ ꯀꯌꯥ ꯑꯃ ꯄꯨꯊꯣꯛꯏ꯫ फिरऔन बने जो फिरते हैं, ढाते हैं सितम, झुका कर दम लेंगे। ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯆꯍꯤ ꯌꯥꯝꯅꯗꯤ ꯅꯧꯔꯤꯕ ꯍꯖꯔꯠ ꯏꯃꯥ ꯑꯥꯏꯁꯥꯗ ꯂꯨꯍꯣꯡꯈꯤ, ꯅꯤꯀꯥꯍ ꯇꯧꯈꯤ ꯍꯥꯏꯕ ꯄꯣꯠꯇꯨꯅꯤ꯫ ꯑꯗꯨꯅ ꯃꯔꯝ ꯑꯣꯏꯔꯒ ꯄ꯭ꯔꯣꯐꯦꯠ ꯗꯤ ꯃꯨꯍꯝꯃꯗꯁꯤ ꯔꯦꯄꯤꯁꯅꯤ ꯍꯥꯏꯕ ꯋꯥꯐꯝꯁꯤꯅꯤ ꯃꯍꯥꯛꯅ ꯍꯥꯏꯈ꯭ꯔꯤꯁꯤ꯫ ꯍꯥꯏꯔꯤꯕ ꯋꯥꯐꯝ ꯑꯁꯤ ꯅꯨꯄꯨꯔ ꯁꯔꯃꯅ ꯍꯥꯏꯕ ꯀꯥꯟꯗ, ꯏꯁꯂꯥꯝ ꯙꯔꯃꯕꯨ ꯐꯖꯅ ꯅꯩꯅꯍꯧꯗꯕꯅ ꯃꯔꯝ ꯑꯣꯏꯔꯒ ꯃꯥ ꯁꯤꯒꯨꯝꯕ ꯋꯥꯍꯩ ꯑꯁꯤꯗꯤ, ꯂꯦꯡꯒ꯭ꯋꯦꯖ ꯑꯁꯤ ꯁꯤꯖꯤꯟꯅꯕꯅꯤ꯫ ꯑꯩꯈꯣꯏꯒꯤ ꯄ꯭ꯔꯣꯐꯦꯠꯀꯤ ꯃꯊꯛꯇ ꯁꯤꯒꯨꯝꯕ ꯂꯦꯡꯒ꯭ꯋꯦꯖ ꯑꯁꯤ ꯁꯤꯖꯤꯟꯅꯕ ꯍꯥꯏꯕꯁꯤ ꯑꯩꯈꯣꯏ ꯉꯥꯛꯄꯤꯕ ꯉꯝꯗꯦ꯫ All India Imams Council! All India Imams Council! ꯑꯜꯂꯥꯍꯒꯤ ꯔꯁꯨꯜꯒꯤ ꯃꯊꯛꯇ ꯑꯦꯂꯤꯒꯦꯁꯟ ꯇꯧꯕ! جزاک اللہ، جزاک۔ تو انسان کی وجہ سے مسلم سماج کو بدنام نہیں کر سکتی ہے۔ یہ قانونی جانکاری ان کو دینے کی ضرورت ہے۔ اگر ایک آدمی کو اٹھا کے لے گئے، مثال کے طور پر نام لینے